ꯁꯣꯝꯗꯁꯨ ꯅꯤꯔꯃꯥ ꯏꯁꯤꯁꯤꯅ ꯇꯨꯝꯂꯤ ꯅꯣꯡ ꯆꯨꯈꯤꯕꯒꯤ ꯅꯨꯡꯁꯤꯠꯁꯨ ꯈꯔ ꯈꯔ ꯁꯤꯠꯂꯤ ꯊꯣꯡꯅꯥꯎꯁꯤꯡ ꯑꯗꯨꯁꯨ ꯂꯣꯟꯁꯤꯟꯗꯕꯅ ꯅꯨꯡꯁꯤꯠ ꯁꯤꯜꯂꯛꯄꯗ ꯋꯥꯜꯗ ꯒꯝ ꯒꯝ ꯊꯦꯡꯂꯤ ꯃꯈꯣꯜ ꯑꯗꯨꯅ ꯉꯁꯥꯏꯗꯒꯤ ꯇꯨꯝꯂꯝꯕ ꯅꯤꯔꯃꯥꯗꯨ ꯃꯤꯀꯞ ꯊꯣꯔꯛꯂꯝꯃꯤ ꯑꯁ ꯑꯩꯈꯣꯏ ꯃꯥꯁꯤꯅ ꯊꯣꯡꯅꯥꯎꯒ ꯑꯝꯇ ꯂꯣꯟꯁꯤꯜꯂꯝꯗ꯭ꯔ ꯃꯥꯜꯂꯦ ꯅꯤꯔꯃꯥ ꯊꯣꯡꯅꯥꯎꯗꯨ ꯂꯣꯟꯁꯤꯟꯒꯦ ꯍꯥꯏꯗꯨꯅ ꯐꯃꯨꯡꯗꯒꯤ ꯀꯨꯝꯊꯗꯨꯅ ꯊꯣꯡꯅꯥꯎ ꯇꯝꯅ ꯂꯥꯛꯏ ꯇꯟꯖꯥ ꯑꯗꯨꯗ ꯅꯨꯄꯤ ꯑꯃꯒꯤ ꯈꯣꯟꯖꯦꯜꯗ ꯌꯥꯝꯅ ꯋꯥꯅ ꯑꯩꯕꯨ ꯑꯃꯨꯛꯇ ꯀꯟꯕꯤꯌꯣ ꯅꯤꯔꯃꯥꯅ ꯑꯦ ꯀꯗꯥꯏꯗꯒꯤ ꯅꯨꯄꯤꯅꯣ ꯑꯩꯈꯣꯏ ꯏꯃꯨꯡꯁꯤꯗ ꯅꯤꯔꯃꯥ ꯃꯅꯥꯀꯣꯡꯗꯨ ꯊꯥꯡꯒꯠꯇꯨꯅ ꯑꯃꯨꯛ ꯇꯥꯏ ꯃꯈꯣꯜ ꯑꯗꯨ ꯇꯥꯔꯝꯗꯦ ꯊꯣꯡꯅꯥꯎꯁꯤꯡ ꯑꯗꯨ ꯊꯤꯡꯖꯤꯜꯂꯝꯂꯒ ꯐꯃꯨꯡꯗ ꯑꯃꯨꯛ ꯀꯥꯈꯠꯇꯨꯅ ꯍꯤꯞꯊꯒꯦ ꯇꯧꯔꯤꯉꯩ ꯃꯥꯒꯤ ꯀꯥꯒꯤ ꯃꯄꯥ ꯆꯞ ꯆꯥꯅ ꯃꯤ ꯑꯃ ꯌꯥꯝꯅ ꯁꯥꯎꯅ ꯒꯝ ꯒꯝ ꯆꯠꯄꯒꯤ ꯈꯣꯟꯖꯦꯜ ꯇꯥꯔꯛꯏ ꯀꯅꯥ ꯑꯣꯏꯔꯖꯥꯠꯅꯣ ꯕꯕꯥ ꯑꯣꯏꯔꯖꯥꯠꯂꯅꯦ ꯐꯃꯨꯡꯗꯒꯤ ꯀꯨꯝꯊꯔꯛꯂꯒ ꯊꯣꯡ ꯑꯗꯨ ꯇꯝꯅ ꯆꯪꯁꯤꯜꯂꯤ ꯃꯍꯥꯛꯅ ꯆꯪꯁꯤꯟꯕ ꯃꯇꯝꯗ ꯈꯣꯟꯖꯦꯜ ꯑꯗꯨ ꯃꯌꯥꯏ ꯀꯥꯔꯣꯝꯗꯒꯤ ꯑꯃꯨꯛ ꯇꯥꯔꯛꯏ ꯅꯤꯔꯃꯥ ꯃꯥꯒꯤ ꯀꯥꯗꯨ ꯍꯥꯡꯗꯣꯛꯂꯒ ꯀꯅꯥꯅꯣ ꯍꯥꯏꯗꯨꯅ ꯃꯌꯥꯏ ꯀꯥꯔꯣꯝꯗ ꯊꯤꯔꯛꯏ ꯑꯗꯨꯕꯨ ꯀꯅꯥꯁꯨ ꯂꯩꯔꯝꯗꯦ ꯃꯍꯥꯛꯀꯤ ꯇꯨꯡꯗ ꯅꯨꯄꯤ ꯑꯃ ꯂꯦꯞꯄꯒꯤ ꯃꯃꯤ ꯇꯥꯔꯛꯄ ꯑꯗꯨ ꯎꯔꯛꯏ ꯃꯃꯥꯏꯗꯨ ꯐꯠ ꯂꯩꯊꯣꯛꯑꯒ ꯌꯦꯡꯕ ꯃꯇꯝꯗꯗꯤ ꯀꯅꯥꯁꯨ ꯂꯩꯔꯝꯗꯦ ꯀꯔꯣꯝꯗꯒꯤꯅꯣ ꯈꯪꯗꯕ ꯅꯨꯄꯤ ꯑꯃꯒꯤ ꯈꯣꯟꯖꯦꯜꯗ ꯅꯣꯛꯄꯒꯤ ꯃꯈꯣꯜ ꯇꯥꯔꯛꯏ ꯅꯤꯔꯃꯥ ꯈꯣꯟꯖꯦꯜ ꯑꯁꯤ ꯃꯍꯥꯛꯅ ꯇꯥꯔꯛꯈꯤꯕ ꯑꯗꯨꯃꯛꯅꯤ ꯍꯥꯏꯕ ꯈꯪꯂꯦ ꯃꯀꯣꯛꯇ ꯀꯔꯤꯅꯣ ꯈꯪꯗꯕ ꯑꯃ ꯇꯞ ꯇꯞ ꯇꯥꯔꯛꯏ ꯀꯔꯤꯅꯣ ꯍꯥꯏꯗꯨꯅ ꯁꯣꯛꯇꯨꯅ ꯌꯦꯡꯂꯨꯕ ꯃꯇꯝꯗꯗꯤ ꯏ ꯑꯣꯏꯔꯝꯈꯤ ꯅꯤꯔꯃꯥ ꯈꯪꯄ꯭ꯔꯦꯛ ꯈꯪꯗꯨꯅ ꯈꯣꯡꯐꯝ ꯈꯔ ꯍꯟꯗꯣꯛꯂꯒ ꯃꯊꯛꯇ ꯌꯦꯡꯈꯠꯂꯛꯏ ꯑꯗꯨꯕꯨ ꯀꯅꯥꯁꯨ ꯂꯩꯕ ꯎꯗꯦ ꯃꯁꯥ ꯑꯗꯨꯁꯨ ꯍꯨꯃꯥꯡ ꯀꯥꯡꯕ ꯍꯧꯔꯛꯏ ꯑꯀꯤꯕꯅ ꯄꯤꯛ ꯊꯟꯈ꯭ꯔꯦ ꯃꯍꯥꯛꯅ ꯃꯇꯨꯡ ꯁꯨꯝ ꯍꯜꯂꯛꯄꯗ ꯃꯌꯥꯏ ꯀꯥꯗ ꯂꯩꯔꯤꯕ ꯎꯄꯨ ꯑꯗꯨ ꯃꯊꯟꯇ ꯊꯣꯡ ꯍꯥꯡꯗꯣꯔꯛꯏ ꯅꯤꯔꯃꯥꯗꯤ ꯊꯣꯡ ꯍꯥꯡꯗꯣꯔꯛꯂꯤꯕꯗꯨ ꯈꯪꯕ ꯅꯠꯇꯦ ꯃꯇꯨꯡꯗꯤ ꯑꯗꯨꯃꯛ ꯇꯞꯅ ꯇꯞꯅ ꯍꯜꯂꯛꯂꯤ ꯃꯍꯥꯛꯅ ꯎꯄꯨ ꯑꯗꯨꯒꯤ ꯃꯄꯥ ꯌꯧꯔꯛꯄꯗ ꯈꯨꯠ ꯑꯃ ꯇꯤꯡꯊꯣꯔꯛꯇꯨꯅ ꯅꯤꯔꯃꯥꯕꯨ ꯄꯥꯏꯗꯨꯅ ꯆꯤꯡꯁꯤꯟꯈꯤ ꯑꯌꯨꯛꯀꯤ ꯃꯇꯝꯅꯤ ꯃꯥꯂꯦꯝ ꯔꯣꯀꯤꯗ ꯀꯣꯜ ꯇꯧꯔꯛꯂꯝꯃꯤ ꯔꯣꯀꯤꯒꯤ ꯐꯣꯟ ꯑꯗꯨ ꯃꯃꯥ ꯏꯕꯦꯝꯃ ꯔꯥꯁꯤꯅ ꯄꯥꯏꯈꯠꯂꯝꯃꯤ ꯔꯥꯁꯤꯅ ꯃꯥꯂꯦꯝꯅ ꯏꯃꯥ ꯔꯣꯀꯤꯗꯤ ꯂꯩꯌꯦ ꯂꯩꯌꯦ ꯃꯁꯥ ꯅꯨꯡꯉꯥꯏꯇꯦꯅ ꯍꯤꯞꯄꯤꯌꯦ ꯍꯥ ꯔꯣꯀꯤꯕꯣ ꯐꯔꯦ ꯏꯃꯥ ꯑꯗꯨꯗꯤ ꯑꯩ ꯑꯣꯏꯅ ꯂꯥꯛꯆꯔꯒꯦ ꯍꯣꯏ ꯍꯣꯏ ꯏꯆꯥ ꯑꯣꯏꯅ ꯂꯥꯛꯀꯦꯁꯨ ꯂꯥꯛꯑꯣ ꯏꯃꯥ ꯊꯝꯃꯒꯦꯀꯣ ꯃꯥꯂꯦꯝ ꯐꯣꯟꯗꯨ ꯊꯝꯂꯒ ꯔꯣꯀꯤ ꯍꯣꯏ ꯇꯝꯅ ꯒꯥꯔꯤ ꯊꯧꯔꯛꯏ ꯃꯥꯂꯦꯝ ꯒꯥꯔꯤ ꯁꯨꯝ ꯊꯧꯔꯛꯄꯗ ꯃꯥꯒꯤ ꯒꯥꯔꯤꯅ ꯑꯍꯟ ꯑꯃ ꯊꯦꯡꯒꯦ ꯇꯧꯕꯗ ꯕ꯭ꯔꯦꯛꯇꯨ ꯈꯪꯐꯥ ꯐꯥꯏ ꯃꯥꯂꯦꯝ ꯒꯥꯔꯤꯗꯒꯤ ꯀꯨꯝꯊꯔꯛꯇꯨꯅ ꯄꯥꯕꯨꯡ ꯁꯣꯛꯄ꯭ꯔꯥ ꯑꯍꯟ ꯑꯗꯨꯅ ꯁꯣꯛꯇꯦ ꯄꯥꯕꯨꯡ ꯀꯗꯥꯏ ꯌꯧꯒꯗꯕꯅꯣ ꯅꯆꯥ ꯊꯤꯟꯖꯔꯝꯂꯒꯦ ꯑꯍꯟ ꯑꯗꯨ ꯃꯥꯂꯦꯝꯒꯤ ꯋꯥꯍꯪꯒꯤ ꯄꯥꯎꯈꯨꯝꯗꯤ ꯄꯤꯗꯦ ꯃꯥꯂꯦꯝꯗ ꯑꯗꯨꯃꯛ ꯇꯨꯃꯤꯟꯅ ꯌꯦꯡꯗꯨꯅ ꯂꯩ ꯃꯥꯂꯦꯝꯅ ꯃꯈꯥ ꯇꯥꯔꯛꯏ ꯄꯥꯕꯨꯡ ꯑꯍꯟ ꯑꯗꯨ ꯃꯆꯤꯟꯗ ꯇꯞꯅ ꯁꯣꯜꯂꯛꯏ ꯃꯥꯡꯂꯦ ꯄꯨꯝꯅꯃꯛ ꯃꯥꯡꯂꯒꯅꯤ ꯄꯥꯕꯨꯡ ꯀꯩꯗꯧꯕ ꯌꯥꯎꯔꯒꯦ ꯏꯕꯨꯡꯉꯣ ꯅꯈꯣꯏ ꯀꯩꯁꯨ ꯇꯧꯗꯕꯔꯥ ꯍꯥꯏꯕꯗꯤ ꯄꯥꯕꯨꯡ ꯀꯩꯗꯧꯔꯒꯦ ꯇꯨꯡꯗꯒꯤ ꯅꯨꯄꯤ ꯑꯃꯅ ꯄꯨꯄꯨ ꯂꯥꯛꯑꯣ ꯆꯠꯂꯁꯦ ꯃꯥꯂꯦꯝ ꯅꯨꯄꯤ ꯑꯗꯨꯗ ꯌꯦꯡꯂꯛꯏ ꯅꯨꯄꯤ ꯑꯗꯨꯁꯨ ꯆꯪꯁꯤꯟꯗꯨꯅ ꯑꯍꯟ ꯑꯗꯨꯕꯨ ꯆꯤꯡꯈꯠꯂꯤ ꯃꯥꯂꯦꯝ ꯅꯨꯄꯤ ꯑꯗꯨ ꯎꯈ꯭ꯔꯕꯒꯨꯝ ꯇꯧꯔꯤ ꯅꯤꯡꯁꯤꯡꯕꯗꯤ ꯉꯝꯗꯦ ꯄꯨꯄꯨ ꯆꯠꯂꯁꯤ ꯂꯥꯛꯑꯣ ꯑꯍꯟꯁꯦ ꯁꯣꯝꯒꯤ ꯀꯅꯥ ꯑꯩꯒꯤ ꯄꯨꯄꯨꯅꯦ ꯑꯣ ꯑꯩꯒꯤ ꯒꯥꯔꯤ ꯃꯃꯥꯡꯗ ꯃꯥꯂꯦꯝꯒꯤ ꯋꯥ ꯍꯥꯏꯕ ꯂꯣꯏꯗ꯭ꯔꯤꯉꯩ ꯅꯨꯄꯤꯗꯨꯅ ꯑꯩ ꯈꯪꯖꯩ ꯆꯠꯂꯨꯈꯤꯒꯦ ꯋꯥ ꯑꯃ ꯐꯥꯎꯕ ꯍꯥꯏꯕ ꯅꯪꯗꯦ ꯅꯨꯄꯤ ꯑꯗꯨꯅ ꯑꯍꯟ ꯑꯗꯨꯕꯨ ꯁꯝꯗꯨꯅ ꯄꯨꯈꯤ ꯑꯍꯟꯗꯨꯅ ꯑꯁꯨꯝꯅ ꯂꯥꯎꯔꯝꯃꯤ ꯅꯈꯣꯏ ꯃꯍꯥꯛꯀꯤ ꯃꯇꯦꯡ ꯄꯥꯡꯕꯤꯌꯣ ꯃꯥꯂꯦꯝ ꯑꯍꯟ ꯑꯗꯨꯒꯤ ꯋꯥꯍꯩꯗꯨꯗ ꯆꯃꯝꯅꯕ ꯀꯌꯥ ꯑꯃ ꯐꯥꯎꯔꯝꯃꯤ ꯑꯗꯨꯒ ꯅꯨꯄꯤ ꯑꯁꯤꯕꯨꯅ ꯀꯔꯤꯒꯤ ꯃꯥꯅ ꯎꯈ꯭ꯔꯕꯒꯨꯝ ꯇꯧꯔꯤꯕ ꯃꯥꯂꯦꯝꯅ ꯑꯍꯟ ꯑꯗꯨꯅ ꯂꯥꯎꯔꯝꯂꯤꯕꯁꯤꯅ ꯀꯔꯤ ꯋꯥꯈꯜ ꯆꯣꯏꯕ ꯑꯍꯟ ꯁꯣꯏꯗꯅ ꯑꯣꯏꯔꯝꯒꯅꯤ ꯃꯥꯂꯦꯝ ꯃꯥꯒꯤ ꯒꯥꯔꯤꯗꯨ ꯊꯧꯗꯨꯅ ꯔꯣꯀꯤꯒꯤ ꯌꯨꯝꯗ ꯂꯥꯛꯂꯝꯃꯤ ꯔꯣꯀꯤ ꯌꯥꯝꯅ ꯃꯊꯥ ꯁꯥꯅ ꯃꯥꯡꯒꯣꯟꯗ ꯐꯝꯗꯨꯅ ꯂꯩꯔꯝꯃꯤ ꯃꯥꯂꯦꯝꯅ ꯀꯩꯗꯧꯔꯒꯦ ꯚꯥꯏ ꯔꯣꯀꯤꯅ ꯚꯥꯏ ꯀꯥꯈꯠꯂꯛꯑꯣ ꯀꯩꯗꯧꯔꯒꯦ ꯅꯪꯅ ꯃꯪꯂꯒ ꯐꯝꯃꯤꯗꯨꯕꯣ ꯀꯥꯈꯠꯂꯛꯑꯣ ꯂꯥꯛꯑꯣ ꯀꯩꯗꯧꯔꯒꯦꯃꯤ ꯅꯪꯕꯣ ꯚꯥꯏ ꯉꯔꯥꯡꯗꯣ ꯔꯣꯀꯤꯅ ꯉꯔꯥꯡ ꯊꯣꯛꯈꯤꯕ ꯋꯥꯔꯤ ꯄꯨꯝꯕ ꯃꯥꯂꯦꯝꯗ ꯂꯤꯔꯝꯃꯤ ꯃꯥꯂꯦꯝꯅ ꯀꯔꯤ ꯅꯪꯉꯣꯟꯗꯁꯨ ꯔꯣꯀꯤ ꯉꯛꯅ ꯃꯥꯂꯦꯝꯗ ꯌꯦꯡꯉꯤ ꯍꯥꯏꯕꯗꯤ ꯃꯥꯂꯦꯝꯅ ꯑꯃꯨꯛ ꯃꯈꯥ ꯇꯥꯔꯛꯏ ꯚꯥꯏ
ꯅꯉꯣꯟꯗ ꯊꯣꯛꯏꯕ ꯑꯗꯨꯝꯅ ꯑꯩꯉꯣꯟꯗꯁꯨ ꯊꯣꯛꯏ ꯑꯗꯨꯗꯤ ꯚꯥꯏ ꯀꯥꯗ ꯑꯣꯏꯔꯤꯕ ꯐꯤꯕꯝ ꯑꯁꯤ ꯃꯥꯟꯅꯕ꯭ꯔꯥ ꯌꯦꯡꯁꯤ ꯂꯥꯎ ꯍꯣꯏ ꯌꯦꯡꯁꯤ ꯃꯥꯂꯦꯝꯒ ꯔꯣꯀꯤꯒꯗꯨ ꯄꯨꯟꯅ ꯔꯣꯀꯤꯒꯤ ꯀꯥꯗ ꯀꯥꯈꯠꯃꯤꯟꯅꯔꯛꯏ ꯎꯔꯦ ꯀꯥꯒꯤ ꯋꯥꯜ ꯑꯗꯨꯗ ꯀꯔꯤꯒꯨꯝꯕ ꯄꯣꯠ ꯑꯃꯅ ꯈꯣꯠꯂꯒ ꯏꯔꯝꯕꯅꯤ ꯃꯥꯂꯦꯝ ꯆꯪꯁꯤꯟꯗꯨꯅ ꯏꯔꯤꯕ ꯃꯌꯦꯛ ꯑꯗꯨ ꯌꯦꯡꯂꯛꯏ ꯃꯌꯦꯛ ꯑꯗꯨ ꯂꯃꯟ ꯍꯥꯏꯅ ꯆꯥꯎꯅ ꯏꯔꯤ ꯚꯥꯏ ꯁꯤꯗꯤ ꯑꯩꯒꯤꯗꯨꯒ ꯆꯞ ꯃꯥꯟꯅꯩꯌꯦ ꯔꯣꯀꯤꯅ ꯀꯩ ꯍꯥꯏꯕ ꯃꯥꯂꯦꯝ ꯃꯥꯒꯤ ꯐꯣꯟꯗ ꯐꯣꯇꯣ ꯀꯥꯞꯈꯤꯕ ꯑꯗꯨ ꯄꯨꯊꯣꯔꯛꯏ ꯑꯗꯨꯒ ꯔꯣꯀꯤꯗ ꯌꯦꯡꯍꯜꯂꯤ ꯔꯣꯀꯤꯅ ꯍꯣꯏꯅꯦ ꯁꯤꯗꯤ ꯆꯞ ꯃꯥꯟꯅꯩ ꯚꯥꯏ ꯅꯍꯥꯟꯒꯤ ꯊꯧꯗꯣꯛ ꯑꯗꯨꯗꯒꯤ ꯀꯔꯤꯒꯨꯝꯕ ꯈꯔꯗꯤ ꯂꯩꯔꯦ ꯅꯤꯔꯃꯥ ꯂꯥꯡꯂꯦꯟꯗꯁꯨ ꯑꯁꯨꯝꯅ ꯊꯣꯛꯄ ꯖꯥꯠꯂꯥ ꯃꯈꯣꯏ ꯑꯅꯤꯗꯤ ꯍꯧꯖꯤꯛ ꯐꯥꯎꯒꯤꯗꯤ ꯀꯔꯤꯁꯨ ꯍꯥꯏꯔꯛꯇ꯭ꯔꯤ ꯁꯣꯝꯗꯅ ꯅꯤꯔꯃꯥꯅ ꯏꯃꯥ ꯁꯤꯕꯨ ꯀꯃꯥꯏꯅꯅꯣ ꯅꯟꯗꯤꯅꯤꯅ ꯅꯠꯇꯦ ꯊꯥꯔꯤꯕ ꯃꯌꯦꯛꯁꯤꯕꯨ ꯀꯔꯤꯅꯣ ꯍꯥꯏꯕ ꯈꯪꯗꯦ ꯅꯪꯅ ꯍꯥꯟꯅ ꯌꯦꯛꯈꯤꯕ ꯊꯥꯈꯤꯕꯒꯨꯝꯕ ꯁꯣꯏꯗꯅ ꯑꯣꯏꯔꯝꯒꯅꯤ ꯏꯃꯥ ꯅꯠꯇꯦ ꯍꯥꯏꯕꯅꯦ ꯑꯩꯕꯨ ꯑꯉꯥꯎꯕꯤꯗꯧꯅ ꯀꯃꯥꯏꯅ ꯌꯦꯛꯇꯣꯏꯅꯣ ꯁꯤꯗ ꯏꯕꯦꯝꯃ ꯋꯥꯈꯜꯅ ꯄꯪꯁꯥꯗ ꯁꯥꯒꯠꯂꯗꯤ ꯚꯨꯠꯁꯨ ꯊꯣꯛꯄꯅꯤ ꯑꯍꯟꯁꯤꯡꯅ ꯍꯥꯏꯅꯕ ꯂꯩꯕꯅꯤ ꯀꯤꯃꯜꯂꯗꯤ ꯄꯥꯡꯈꯣꯛꯂꯥ ꯍꯥꯏꯕꯁꯨ ꯚꯨꯠ ꯑꯣꯏꯔꯕꯣꯏ ꯅꯤꯡꯉꯤ ꯅꯤꯔꯃꯥ ꯃꯃꯥꯗ ꯀꯌꯥꯔꯛ ꯃꯥꯅ ꯅꯠꯇꯦ ꯍꯥꯏꯖꯩ ꯑꯍꯤꯡꯒꯤ ꯋꯥꯔꯤ ꯄꯨꯝꯕꯁꯨ ꯂꯤꯔꯝꯃꯤ ꯑꯗꯨꯕꯨ ꯃꯃꯥ ꯅꯟꯗꯤꯅꯤꯅ ꯊꯥꯖꯕ ꯀꯧꯕ ꯂꯩꯔꯝꯗꯦ ꯃꯃꯥꯅ ꯍꯣꯏꯁꯦ ꯐꯔꯦꯁꯦ ꯅꯪ ꯅꯁꯥꯗꯤ ꯀꯔꯤꯝꯇ ꯇꯧꯗ꯭ꯔꯕ ꯅꯠꯇ꯭ꯔꯥ ꯅꯤꯔꯃꯥꯅ ꯇꯧꯗ꯭ꯔꯦ ꯀꯣꯛꯁꯦ ꯈꯔ ꯆꯤꯛꯑꯦ ꯐꯔꯦ ꯄꯣꯊꯥꯔꯣ ꯁꯣꯝꯗ ꯃꯥꯂꯦꯝꯅ ꯑꯩꯈꯣꯏ ꯑꯁꯨꯝꯅ ꯇꯨꯃꯤꯟꯅ ꯂꯩꯊꯣꯛꯄ ꯆꯨꯝꯗꯦ ꯔꯣꯀꯤꯅ ꯑꯩ ꯅꯤꯔꯃꯥꯗ ꯀꯣꯜ ꯇꯧꯒꯦ ꯅꯪꯁꯨ ꯂꯥꯡꯂꯦꯟꯗ ꯀꯣꯜ ꯇꯧ ꯍꯣꯏ ꯚꯥꯏ ꯂꯥꯡꯂꯦꯟꯁꯨ ꯍꯣꯁꯄꯤꯇꯥꯜꯗꯒꯤ ꯍꯜꯂꯛꯇꯨꯅ ꯃꯃꯥꯅ ꯁꯝꯗꯨꯅ ꯄꯨꯁꯤꯜꯂꯛꯏ ꯃꯈꯣꯏꯒꯤ ꯁꯨꯃꯥꯡ ꯍꯦꯛ ꯌꯧꯕꯒ ꯂꯥꯡꯂꯦꯟ ꯃꯥꯒꯤ ꯔꯨꯝꯗ ꯌꯦꯡꯈꯠꯂꯨꯕ ꯃꯇꯝꯗꯗꯤ ꯊꯣꯡꯅꯥꯎ ꯃꯌꯥꯗ ꯅꯨꯄꯤ ꯑꯃ ꯂꯦꯞꯇꯨꯅ ꯂꯩꯕꯗꯨ ꯎꯔꯝꯃꯤ ꯂꯥꯡꯂꯦꯟꯅ ꯏꯃꯥ ꯑꯩꯈꯣꯏ ꯌꯨꯝꯗ ꯃꯤ ꯑꯅꯧꯕ ꯂꯥꯛꯄ꯭ꯔꯣ ꯃꯦꯝꯆꯥꯅ ꯍꯩꯃꯥ ꯀꯅꯥꯕꯨ ꯂꯥꯛꯇꯣꯏꯅꯣ ꯂꯥꯛꯇꯦꯅꯦ ꯀꯩꯗꯧꯔꯒꯦ ꯃꯤ ꯊꯝꯁꯤ ꯍꯥꯏꯕ꯭ꯔോ ꯀꯩꯁꯨ ꯅꯠꯇꯦ ꯏꯃꯥ ꯃꯃꯥ ꯃꯆꯥꯗꯨ ꯏꯃꯨꯡꯗ ꯆꯪꯂꯛꯏ ꯂꯥꯡꯂꯦꯟ ꯃꯥꯒꯤ ꯀꯥꯒꯤ ꯃꯥꯏꯀꯩ ꯌꯦꯡꯂꯛꯏ ꯅꯨꯄꯤ ꯑꯃ ꯃꯥꯒꯤ ꯀꯥꯒꯤ ꯊꯣꯡ ꯃꯔꯨꯝꯗ ꯆꯦꯞꯊꯗꯨꯅ ꯌꯦꯡꯗꯨꯅ ꯂꯩꯔꯝꯃꯤ ꯃꯦꯝꯆꯥꯅ ꯅꯪꯒꯤ ꯀꯥꯗ ꯆꯪꯂꯒꯦ ꯍꯥꯏꯕ꯭ꯔꯥ ꯁꯤꯗ ꯉꯥꯏꯍꯥꯛ ꯄꯣꯊꯥꯒꯦ ꯍꯥꯏꯕ꯭ꯔꯣ ꯂꯥꯡꯂꯦꯟꯅ ꯏꯃꯥ ꯏꯁꯤꯡ ꯒ꯭ꯂꯥꯁ ꯑꯃ ꯊꯛꯀꯦ ꯍꯣꯏ ꯂꯥꯡꯂꯦꯟ ꯃꯃꯥꯅ ꯆꯥꯛꯈꯨꯝ ꯆꯪꯈ꯭ꯔꯕ ꯃꯇꯨꯡ ꯃꯥꯒꯤ ꯀꯥꯗꯒꯤ ꯄꯣꯠ ꯆꯩ ꯈꯔ ꯇꯥꯕ ꯃꯈꯣꯜ ꯇꯥꯔꯛꯏ ꯂꯥꯡꯂꯦꯟ ꯐꯝꯂꯝꯕꯗꯨ ꯈꯪꯄ꯭ꯔꯦꯛ ꯈꯪꯉꯤ ꯇꯞꯅ ꯍꯧꯒꯠꯇꯨꯅ ꯃꯥꯒꯤ ꯀꯥꯔꯣꯝꯗ ꯀꯥꯕ ꯍꯧꯔꯛꯏ ꯃꯍꯥꯛꯅ ꯑꯁꯨꯝꯅ ꯀꯥꯔꯛꯄꯗ ꯃꯥꯒꯤ ꯀꯥꯗ ꯃꯤ ꯑꯃ ꯆꯦꯟꯕꯒꯤ ꯃꯈꯣꯜ ꯇꯥꯔꯛꯏ ꯃꯥꯒꯤ ꯀꯥ ꯃꯄꯥ ꯌꯧꯕꯗ ꯊꯣꯡ ꯑꯗꯨ ꯇꯞꯅ ꯍꯥꯡꯗꯣꯛꯀꯦ ꯇꯧꯕꯗ ꯃꯥꯒꯤ ꯐꯣꯟ ꯑꯗꯨ ꯂꯥꯛꯂꯝꯃꯤ ꯐꯣꯟ ꯑꯗꯨ ꯂꯥꯛꯄꯒꯤ ꯈꯣꯟꯖꯦꯜ ꯇꯥꯕꯗ ꯂꯥꯡꯂꯦꯟ ꯃꯥꯒꯤ ꯊꯣꯡ ꯑꯗꯨ ꯍꯥꯡꯂꯝꯗꯅ ꯃꯈꯥꯗ ꯀꯨꯝꯊꯔꯛꯏ ꯂꯥꯡꯂꯦꯟ ꯆꯪꯁꯤꯟꯗꯨꯅ ꯃꯥꯒꯤ ꯐꯣꯟ ꯑꯗꯨ ꯊꯤꯔꯛꯏ ꯀꯩꯅꯣ ꯍꯧꯖꯤꯛ ꯈꯛꯇ ꯅꯠꯇ꯭ꯔꯣ ꯐꯣꯟ ꯂꯥꯛꯈꯤꯗꯨꯕꯣ ꯉꯁꯥꯏ ꯃꯈꯩ ꯀꯣꯜ ꯂꯥꯛꯄꯒꯤ ꯈꯣꯟꯖꯦꯜ ꯃꯈꯥꯗ ꯇꯥꯔꯝꯕ ꯑꯗꯨ ꯃꯥꯒꯤ ꯔꯨꯝꯗꯒꯤ ꯑꯃꯨꯛ ꯇꯥꯔꯛꯏ ꯀꯔꯤꯅꯣ ꯆꯨꯝꯃꯤ ꯑꯩ ꯉꯔꯥꯡ ꯀꯣꯜ ꯋꯥꯔꯤ ꯁꯥꯟꯅꯔꯝꯕꯗꯒꯤ ꯑꯩ ꯍꯣꯁꯄꯤꯇꯥꯜꯗ ꯐꯣꯟ ꯄꯨꯗꯦ ꯏꯃꯥꯅꯁꯨ ꯄꯨꯗꯦ ꯑꯗꯨꯒ ꯃꯇꯧ ꯀꯔꯝꯅ ꯃꯈꯥꯗꯒꯤ ꯀꯣꯜ ꯂꯥꯛꯄꯒꯤ ꯃꯈꯣꯜ ꯇꯥꯔꯤꯕ ꯑꯗꯨꯒ ꯃꯇꯧ ꯀꯔꯝꯅ ꯃꯊꯛꯇꯒꯤ ꯑꯃꯨꯛ ꯃꯦꯝꯆꯥꯅ ꯁꯦ ꯁꯪꯒꯣꯝꯁꯦ ꯑꯣꯏꯅ ꯊꯛꯆꯤꯜꯂꯣ ꯍꯣꯏ ꯏꯃꯥ ꯕꯕꯥꯗꯤ ꯂꯥꯛꯈꯤꯔꯣꯏ ꯍꯥꯏꯕ꯭ꯔꯣ ꯂꯥꯛꯑꯅꯤ ꯅꯣꯏ ꯕꯕꯥꯁꯨ ꯌꯧꯔꯛꯑꯅꯤ ꯏꯃꯥ ꯕꯕꯥ ꯂꯥꯛꯄꯒ ꯀꯧꯔꯛꯑꯣ ꯑꯩ ꯉꯥꯛꯇ ꯄꯣꯊꯥꯔꯨꯒꯦ ꯍꯣꯏ ꯏꯃꯥꯁꯨ ꯊꯕꯛ ꯂꯣꯏꯁꯤꯜꯂꯨꯈꯤꯒꯦꯀꯣ ꯂꯥꯡꯂꯦꯟ ꯃꯥꯒꯤ ꯔꯨꯝꯗ ꯀꯥꯔꯛꯏ ꯀꯥꯒꯤ ꯊꯣꯡ ꯃꯄꯥ ꯍꯦꯛ ꯌꯧꯕꯒ ꯉꯥꯏꯍꯥꯛ ꯂꯦꯞꯄꯤ ꯃꯍꯥꯛ ꯈꯔꯗꯤ ꯀꯤꯖꯔꯤ ꯉꯔꯥꯡꯒꯤ ꯑꯣꯏꯈꯤꯕ ꯐꯤꯚꯝ ꯑꯗꯨꯗ ꯃꯁꯥꯗ ꯑꯀꯤꯕ ꯈꯔꯗꯤ ꯐꯥꯎꯖꯩ ꯇꯟꯖꯥ ꯑꯗꯨꯗ ꯀꯣꯜ ꯂꯥꯛꯄꯒꯤ ꯃꯅꯨꯡꯗꯒꯤ ꯔꯤꯡꯇꯣꯟ ꯇꯥꯔꯛꯏ ꯂꯥꯡꯂꯦꯟ ꯊꯣꯡ ꯑꯗꯨ ꯍꯥꯡꯗꯣꯛꯇꯨꯅ ꯆꯪꯂꯛꯏ ꯃꯥꯒꯤ ꯐꯣꯟꯗꯨ ꯄꯥꯏꯈꯠꯇꯨꯅ ꯌꯦꯡꯕꯗ ꯃꯥꯂꯦꯝ ꯑꯣꯏꯔꯝꯈꯤ ꯐꯣꯟꯗꯨ ꯁꯠ ꯄꯥꯏꯈꯠꯂꯒ ꯍꯦꯜꯂꯣ ꯃꯥꯂꯦꯝꯅ ꯉꯁꯥꯏꯗꯒꯤ ꯀꯣꯜ ꯇꯧꯕꯗꯨ ꯇꯥꯗ꯭ꯔꯣ ꯇꯥꯍꯧꯗ꯭ꯔꯦ ꯅꯪ ꯅꯁꯥ ꯀꯩꯁꯨ ꯇꯧꯗꯕ꯭ꯔꯣ ꯇꯧꯗꯤꯌꯦ ꯋꯥꯔꯤ ꯁꯥꯟꯅꯗꯨꯅ ꯂꯥꯡꯂꯦꯟ ꯃꯥꯒꯤ ꯐꯃꯨꯡꯗ ꯍꯤꯞꯊꯔꯛꯏ ꯎꯔꯦ ꯃꯊꯛꯀꯤ ꯋꯥꯜꯗ ꯏ ꯉꯥꯛꯇꯅ ꯇꯩꯗꯨꯅ ꯏꯔꯤꯕ ꯋꯥꯍꯩ ꯑꯗꯨ ꯂꯥꯡꯂꯦꯟ ꯀꯟꯅ ꯂꯥꯎꯏ ꯏꯃꯥ ꯃꯥꯂꯦꯝꯅ ꯂꯥꯡꯂꯦꯟ ꯀꯩꯗꯧꯔꯒꯦ ꯍꯜꯂꯣ ꯂꯥꯡꯂꯦꯟ ꯌꯥꯝ ꯄꯥꯈꯠꯅ ꯏ
ha kaida langlen nang mama gi manakta leramo ai lake langlen makhada tasinduna famduna mathakta yengduna matungda halai mahakna halakpa aduda pot amada ngasili makhut aduna karigumba pot amada paisiloi matung handuna yenglakpa matamdadi nupi amagi masa oiramki langlen na ima famlambadagi hogattuna makhada chenthara'i memchasu machagi laubagi makhol taraduna chenthorai langlen mama bu konsili memchana thoi kaithoragise imada hayo cha kaithoroge langlen karimata khumde makhut aduna nakanda thilli memcha langlen thilliba tomdi yingi adubu kanasu ude thoi kanasu leitiye kanadano nanga thillidubo se kyan taro langlen makhut adu adumak thilli machindasu tapna soli nupi memcha masabu mathada chena konsili katai dagi nupino kanasu leiti icha thoi somdana malemna bai langlen hoidam da chaslao rokina kaidoroge langlen du wari sanarambadagi kainom tawkreba lao malem ga roki ga du panthava tawdana langlen gi yumda laklami imungda yamna thuna chensilai langlen di memchana konsinduna thamlami malemna langlen nang kasu tawdabra memchana ibungo kasu tawdre langlen na eki rumda malem roki di yenglai langlen gi rumda changsi haiduna ani du langlen gi rum tamna kakhalai memchaga langlen kasu matungda inarai rum hek yaubuga langlen ukhiwa tawkhiba mayam adu karimata leiramdre malemna langlen kasu leitena malem gi wahai du tawda langlen ngakladuna rumda changlai mahakna yengbadadi loinamak mathakta thari tu mathaksida thari basingse memchana icha thoi nangi rumsida kaisu leitiye langlen makhata rai kaino asu phajana mathakta thari basingse noidi ude haisibo malemna ima makhada kumlasi kari towa yawa ga havdo akhoi khanarasi hoi ibungo tanjadu da roki gi kolak ami rokina hello nirmana hello taida ngasai dagi kol payak tridu kaigino ai phone pairudre hauji kak ta paibu da ngairi ge nangdi nasa ka su nungai taba tawdabro nungai adubu ai yam kiri roki nirma gi wahai du da chingnaduna kaidoroge da ngarang ahingdo nirma mangoda thokhiba pumba roki da lirami rokina phare adudi nang loislag leramo ai lobulake malem langlen akhoi mari wa khar khanase hoita noisu ai gumna nirma gi wahi adu rokina fathatli loisilamo ai lage ngaina hangum siko hoi phone thamkhra matungda malemna nirma so mane masu malem sor sangna hondore karigumba kharadi leire khoise aikoi munna khanavana chungani memchana karino nakoina hainari base imaba mukta gyanta hallo malemna ima ekoisu kai haigadavno haifam khangde rokina fare nang leramo ai nirmalo rokige hoi langlendi wasungangde karigumba ama fawwa machi lengde mangduna famduna adumak lei memchana ibungo ima chalo lake phamamuko ima yaraniye ima loluge kuiroi memcha so hokotuna kitchen da changkhre malem langlen da nungsini yenglai langlen mangduna dumak famlaga lei langlen karimata khumde ayeng mo pham amada adumak yengduna lei malem su langlen na khumlaktraba aduda magi pocket tagi phone adu lokthokduna kari nu khara yengli langlen famlambadagi fat hogulai aduga magi kada chenkhatkhi malem su langlen na hogulakpududa khangpre khangi langlen na chenkhiwadu tanai malemna langlen kaidoroge langlen karimata khumde magi kagi thongdu manungdagi loktok silami langlen thongsi hango kaidoroge rangbo memcha su taraduna kakhalai ipu
इबुंगो कइदौरगे इमा लांगलेन से अइना कौबसु खुमदे फमलंबदगी हौगलगा चेनख्रिने अदुगा थोंगसी लोकतोक्सिनख्रे इचा थोइबी थोंग सांगो कइदौरगे इचाबो निर्मा रोकीगसु लाक्लमी मथक्ता मालेमना लाउफगी खोंजेलु तारदुना मबानीमक चिनखलाई रोकीना मालेम कइदौबु यारोगे मालेमना बाय लांगलेन से मनुंग लोकतोक्सिनख्रे निर्माना लांगलेन थोंगसे हांगो लांगलेन तंजा अदुदा लांगलेन यामना हौना लाउरई खोंजेलु ताबदा रोकी थोंग चेमता नमखाइसे होय बाय मालेम रोकीगा चंगदुना लांगलेन की रूम की थोंग अदु नमखाइरमी लांगलेन मतुंग ओंथोक्तुना लेप्तुना लई मखुत्तगी लिगली मचेत अमा मखादा थादरई मखुत ओइदुना ई तप तप तारई लांगलेन लेमाइदा ज्ञान मांगदुना हाइथरई मेमचादी मचागी मतौ अदु उवदा चेंसिनदुना मचाबु मथादा कोनसिनजै इमागी इबेमा कइनु नंगा तौरिबसिबो से मिटपांगो से मालेमना इमा हॉस्पिटल लमद पुसे हॉस्पिटल पलकपा अदुदा लांगलेन ममित खंगफांग पांगथोक्लमी अदुगा हुगतुना चेनखिके तौई मालेमना लांगलेन बु फारमी लांगलेन यामना अकीबो खोंजेल अमदा लाउरक्लमी थादो अदु नत्रबदि नखोय लोइना हाटकनी मालेमना बाय थौरी अमता पुरो मेमचाना मखादा चेंथदुना थौरी अमा लौरुर मतुंगदा लांगलेनबु मागी बेट अदुदा मालेम रोकी चंगदुना पुंदुना थमलमी मालेमना इमा होइना खंगनबा माइबा माइबिगा लेब्रा मेमचाना माइबी थारु हाइदना अमाथि लैये इबुंगो मालेमना बाय रोके इमा चलगा अमता लौरुसो मेमचाना होय लाओ इबुंगो चछि सोमददी लांगलेन हिंचाबी अमगुम कोइलाउ लाउरी अमुकसु कपली अमुकसु नोकली निर्मादी लांगलेन की मतौदु उबदा कीवना लोइरे लांगलेन पुलम लिव थौरी अदु मसाना मुक्पदा पट पट तलमी फमुंगदगी हौगतुना मसा पुंबा लोंथोक्तुना चेनखिरमी मालेमगा निर्मागा यामना थुना चेनथरई अदुबु हौजिकता कुमखिबा लांगलेनदी लेरमद्रे लांगलेन निर्मासु कीबा हेमनबना कपलदुना लांगलेनबु कौजै मालेम मपान चेंथोरक्तुना अकोइबा अदुबु येगी अदुबु कनासु लेरमदे निर्माना चाखुमलोमदा चंगलई मसा अदु कीवना लोइरे महाकना चंगलकपा अदुदा करिगुंबा पोत्सक अमा पेद्रेक थेक्पगी बखोल तारक्लमी थोंग अदु हांदोकपा मतमददी ईना पुंगा nganglami निर्मा लाउरगा चेंथोरई रोकी अमदी मेमचा माइवी थारोगी युमदा याम थुना गाड़ी दु थौदुना लाक्लमी मखोइना गाड़ी सुम थौरकपदा लंबी कोइथोक्तुना चटलबदी कुइरगनी हाइदुना रोकी गाड़ी अदु असंब थीदुना थौदुना लाक्लमी लंबी अदु इचिक चिकी लम्हांगुम ओय गाड़ी अदु सुम थौदुना लाक्पदा मखोई गाड़ी ममांगदा लांगलेनदु लेप्तुना लेरमी रोकी गाड़ी दु ब्रेक खंफा फारमी मेमचा रोकी की गाड़ी दगी कुमथादुना यंगलई रोकी दी खंगले मखोइना चटलिबा असि अथिंगबा ओइनबा हाइदुना तौरक्लिबनी हाइबदु मेमचाना हौजिकिदुबु अइगी इचा लांगलेन नत्तब्राने रोकीना इमा नत्ते मधु लांगलेन नत्ते चछि लाओ इखोइ माइबिदुगी मनाक्ता यौनबा चछि हे ईश्वर अइगी इचाना खनादा करी लानकिबगी ममा अइना करी सोइकिबना इचादा ngasi असु यामना लाक्नबिरिबनो लाइनिंग थौइपा लैमरेन इमा नमोमना युमहलक्ट्रि फाउबा इचाबु तेक्ता काइदना सेनबिरमुको मेमचा सिंथरक्लिबु मपीदु इनलिबा फीदुना दैथोक्चरमी रोकीसु मेमचागी मतौदु उबदा नुंगाइजरमदे अदुबु करीबु हाइरुनी गाड़ीदु यामना यांगना थौदुना लाक्लमी सोमदना निर्माना लाउरगा चेंसिलक्पा मिकुप अदुदा मालेम इमुंगदा चेंसिलई मालेमना निर्मा पेद्रोगे निर्मा मपीसु तप तप तारी सोर थबेत होंदुना चाखुमलोमदा मखुतिलई मालेम निर्माना थिल्लिबा अदोमदा यंगलई निर्मा कइदरोगे से अइगोंदा सेंगनमता हायो चाखुमदा ई करी ई मालेम मखोंग अदु चाखुमलोमदा तपना थांगबा हुरई मखोलसु तारी चाखुमलोमदगी कोनलिक मयाम अमा ओंथबगी खंजेल मालेमगा निर्मागदु खंप्रे खंगी
ꯑꯗꯨꯕꯨ ꯊꯥꯡꯂꯤꯕ ꯈꯣꯡꯊꯥꯡ ꯑꯗꯨꯗꯤ ꯃꯥꯂꯦꯝ ꯂꯦꯞꯇꯦ꯫ ꯅꯤꯔꯃꯥꯁꯨ ꯃꯥꯂꯦꯝꯒꯤ ꯃꯇꯨꯡ ꯇꯞꯅ ꯇꯞꯅ ꯏꯟꯅꯔꯛꯂꯤ꯫ ꯊꯥꯡꯖꯤꯜꯂꯛꯂꯤꯕ ꯈꯣꯡꯊꯥꯡ ꯑꯗꯨ ꯆꯥꯛꯈꯨꯝꯒꯤ ꯃꯄꯥ ꯌꯧꯔꯛꯇꯨꯅ ꯃꯅꯨꯡꯗꯒꯤ ꯀꯅꯥꯒꯨꯝꯕ ꯅꯨꯄꯤ ꯑꯃꯅ ꯏꯁꯩ ꯁꯛꯄꯒꯤ ꯈꯣꯟꯖꯦꯜ ꯇꯥꯔꯛꯏ꯫ ꯃꯥꯂꯦꯝꯒ ꯅꯤꯔꯃꯥꯒꯗꯨ ꯍꯥꯏꯐꯦꯠ ꯌꯦꯡꯅꯩ꯫ ꯃꯥꯂꯦꯝꯅ ꯊꯣꯡ ꯑꯗꯨ ꯇꯞꯅ ꯍꯥꯡꯗꯣꯛꯏ, ꯑꯗꯨꯕꯨ ꯀꯅꯥꯁꯨ ꯂꯩꯔꯝꯗꯦ꯫ ꯉꯁꯥꯏ ꯇꯥꯗꯨꯅ ꯂꯩꯍꯧꯕ ꯃꯈꯣꯏꯅ ꯇꯥꯈꯤꯕ ꯀꯣꯟ ꯂꯤꯛ ꯑꯣꯟꯊꯕꯒꯤ ꯈꯣꯟꯖꯦꯜ ꯀꯔꯤꯒꯨꯝꯕ ꯑꯃꯠꯇ ꯇꯧꯔꯝꯗꯦ꯫ ꯁꯣꯝꯗ ꯔꯣꯀꯤꯒ ꯃꯦꯝꯆꯥꯒꯗꯨ ꯃꯥꯏꯕꯤ ꯊꯔꯣꯒꯤ ꯃꯌꯨꯝ ꯌꯧꯔꯛꯂꯝꯃꯤ꯫ ꯃꯥꯏꯕꯤ ꯊꯔꯣ ꯃꯥꯒꯤ ꯍꯤꯡꯒꯣꯜꯗ ꯀꯣꯕꯤ ꯊꯥꯗꯨꯅ ꯂꯩꯔꯤꯕ ꯑꯗꯨ ꯃꯁꯥꯗ ꯀꯔꯤꯒꯨꯝꯕ ꯁꯥꯐꯨ ꯈꯔ ꯐꯨꯖꯤꯜꯂꯛꯂꯝꯃꯤ꯫ ꯊꯔꯣꯅ "ꯍꯩꯁ, ꯁꯤꯗꯤ ꯃꯑꯣꯡ ꯑꯃꯅꯤ" ꯍꯥꯏꯅꯔꯤꯉꯩ ꯇꯟꯖꯥ ꯑꯗꯨꯗ ꯔꯣꯀꯤꯅ "ꯌꯨꯝꯁꯤꯕꯨ ꯀꯅꯥ ꯀꯅꯥ ꯂꯩꯕꯤꯕꯒꯦ?" ꯊꯔꯣ ꯇꯥꯔꯗꯨꯅ "ꯏꯁ, ꯑꯁꯤꯗꯤ ꯃꯑꯣꯡ ꯑꯃꯅꯤꯗꯅ꯫ ꯏꯕꯨꯡꯉꯣ, ꯀꯅꯥ ꯍꯪꯕꯤꯕꯅꯣ?" ꯃꯦꯝꯆꯥꯅ "ꯏꯃꯥ ꯊꯔꯣꯒꯤ ꯌꯨꯝꯁꯤꯕꯨ?" ꯊꯔꯣꯅ "ꯃꯥꯅꯦ ꯃꯥꯅꯦ, ꯑꯩ ꯏꯁꯥꯃꯛꯅꯦ, ꯀꯔꯤ ꯇꯥꯟꯅꯁꯤ ꯍꯥꯏꯕꯅꯣ?" ꯃꯦꯝꯆꯥꯅ "ꯏꯃꯥ, ꯑꯩꯒꯤ..." ꯃꯥꯏꯕꯤ ꯊꯔꯣ ꯃꯈꯨꯠ ꯊꯥꯡꯒꯠꯇꯨꯅ ꯃꯦꯝꯆꯥꯕꯨ ꯋꯥ ꯍꯥꯏꯕꯗꯨ ꯂꯦꯞꯄꯨ ꯍꯥꯏꯕꯒꯤ ꯃꯑꯣꯡꯗ ꯇꯧꯔꯛꯏ꯫ ꯃꯃꯤꯠ ꯎꯏꯁꯤꯟꯗꯨꯅ ꯉꯥꯏꯍꯥꯛ ꯇꯨꯃꯤꯟꯅ ꯂꯩꯈꯤ꯫ ꯃꯦꯝꯆꯥꯒ ꯔꯣꯀꯤꯒꯗꯤ ꯊꯔꯣꯒꯤ ꯃꯇꯧ ꯑꯗꯨ ꯑꯗꯨꯃꯛ ꯉꯛꯅ ꯌꯦꯡꯗꯨꯅ ꯂꯩ꯫